ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯍꯨꯏꯗ꯭ꯔꯣꯝ ꯁꯨꯁꯃꯤꯇꯥꯅ ꯅꯨꯃꯤꯗꯥꯡꯒꯤ ꯄꯥꯎ ꯄꯤꯖꯔꯤ꯫ ꯑꯍꯥꯟꯕꯗ ꯃꯔꯨꯑꯣꯏꯕ ꯍꯦꯗꯂꯥꯏꯟ꯫ ꯁ꯭ꯇꯦꯠ ꯑꯃ ꯑꯅꯤ ꯈꯛꯇ ꯅꯠꯇꯅ ꯅꯣꯔꯊ ꯏꯁ꯭ꯠꯀꯤ ꯁ꯭ꯇꯦꯠ ꯑꯌꯥꯝꯕꯗꯒꯤ ꯑꯐꯁꯄꯥ ꯃꯊꯪ ꯆꯍꯤꯗꯒꯤ ꯂꯧꯊꯣꯛꯂꯒꯅꯤ ꯍꯥꯏꯅ ꯑꯃꯤꯠ ꯁꯥꯍꯅ ꯐꯣꯡꯗꯣꯔꯛꯂꯤ꯫ ꯅꯥꯒꯥ ꯃꯤꯆꯝ ꯇꯔꯨꯛ ꯍꯥꯠꯈꯤꯕ ꯊꯧꯑꯣꯡꯕꯨ ꯂꯨꯞ ꯃꯉꯥꯅ ꯌꯥꯅꯤꯡꯗꯕ ꯐꯣꯡꯗꯣꯔꯛꯂꯤ꯫ ꯀꯣꯕ꯭ꯔꯥꯒꯤ ꯐꯣꯔꯁ ꯊꯥꯖꯤꯟꯕꯅ ꯃꯅꯤꯄꯨꯔꯗ ꯂꯣ ꯑꯦꯟ ꯑꯣꯔꯗꯔꯒꯤ ꯐꯤꯕꯝ ꯐꯒꯠꯍꯟꯕꯗ ꯆꯥꯎꯅ ꯃꯇꯦꯡ ꯑꯣꯏꯔꯒꯅꯤ ꯍꯥꯏꯅ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯄꯥꯎ ꯁꯟꯗꯣꯛꯅ ꯄꯤꯖꯔꯤ꯫ ꯁ꯭ꯇꯦꯠ ꯑꯃ ꯑꯅꯤ ꯈꯛꯇ ꯅꯠꯇꯅ ꯅꯣꯔꯊ ꯏꯁ꯭ꯠꯀꯤ ꯁ꯭ꯇꯦꯠ ꯑꯌꯥꯝꯕꯗꯒꯤ ꯑꯐꯁꯄꯥ ꯃꯊꯪ ꯆꯍꯤꯗꯒꯤ ꯂꯧꯊꯣꯛꯂꯒꯅꯤ ꯍꯥꯏꯅ ꯑꯃꯤꯠ ꯁꯥꯍꯅ ꯐꯣꯡꯗꯣꯛꯈ꯭ꯔꯦ꯫ ꯅꯣꯔꯊ ꯏꯁ꯭ꯠ ꯁ꯭ꯇꯦꯠꯁꯤꯡꯗ ꯊꯝꯂꯤꯕ Armed Forces Special Power Act ꯃꯊꯪ ꯆꯍꯤꯗ ꯃꯄꯨꯡ ꯐꯥꯅ ꯂꯧꯊꯣꯛꯂꯒꯅꯤ, ꯑꯗꯨꯕꯨ ꯁ꯭ꯇꯦꯠ ꯑꯃ ꯑꯅꯤꯗꯗꯤ ꯃꯇꯝ ꯈꯔ ꯊꯝꯈꯤꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯔꯥꯡ ꯅ꯭ꯌꯨ ꯗꯦꯜꯂꯤꯗ ꯁꯦꯟꯇꯔ ꯑꯃꯁꯨꯡ ꯑꯁꯥꯝ ꯑꯃꯁꯨꯡ ꯅꯥꯒꯥꯂꯦꯟꯗꯒꯤ ꯆꯤꯐ ꯃꯤꯅꯤꯁꯇꯔꯒ ꯄꯨꯟꯅ ꯇ꯭ꯔꯥꯏꯄꯥꯔꯇꯥꯏꯠ MoU ꯑꯃ ꯈꯨꯠꯌꯦꯛ ꯄꯤꯅꯕꯒꯤ ꯊꯧꯔꯝꯒ ꯃꯔꯤ ꯂꯩꯅꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯅꯤ꯫ ꯉꯔꯥꯡ ꯅꯥꯒꯥꯂꯦꯟꯗ ꯆꯤꯐ ꯃꯤꯅꯤꯁꯇꯔ ꯅꯩꯐꯤꯌꯨ ꯔꯤꯑꯣ ꯑꯃꯗꯤ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃ ꯌꯥꯎꯅ ꯈꯨꯠꯌꯦꯛ ꯄꯤꯅꯈꯤꯕ MoU ꯑꯗꯨ ꯃꯔꯨꯑꯣꯏꯅ ꯑꯁꯥꯝ ꯑꯃꯗꯤ ꯅꯥꯒꯥꯂꯦꯟꯗꯒꯤ ꯕꯥꯎꯟꯗꯔꯤ ꯑꯦꯔꯤꯌꯥꯗ ꯂꯩꯔꯤꯕ ꯃꯤꯅꯔꯦꯜꯁꯤꯡ ꯑꯁꯤ ꯂꯧꯊꯣꯛꯅꯕꯒꯤ ꯃꯇꯥꯡꯗ ꯄꯤꯅꯈꯤꯕ ꯈꯨꯠꯌꯦꯛꯅꯤ꯫ ꯊꯧꯔꯝ ꯑꯗꯨꯒ ꯃꯔꯤ ꯂꯩꯅꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏ, ꯅꯣꯔꯊ ꯏꯁ꯭ꯠ ꯁ꯭ꯇꯦꯠ ꯑꯌꯥꯝꯕꯗ ꯇꯪꯗꯨ ꯂꯩꯇꯥꯕ ꯐꯤꯕꯝ ꯃꯄꯨꯡ ꯐꯥꯅ ꯍꯟꯖꯤꯜꯂꯛꯂꯦ꯫ ꯃꯔꯝ ꯑꯗꯨꯅ ꯃꯇꯝ ꯁꯥꯡꯅ ꯊꯝꯂꯛꯈꯤꯕ ꯑꯐꯁꯄꯥ ꯃꯊꯪ ꯆꯍꯤꯒꯤ 2027ꯇ ꯃꯄꯨꯡ ꯐꯥꯅ ꯂꯧꯊꯣꯛꯂꯒꯅꯤ꯫ ꯑꯗꯨꯃꯛꯄꯨ ꯇꯪꯗꯨ ꯂꯩꯇꯥꯕ ꯃꯄꯨꯡ ꯐꯥꯅ ꯍꯟꯖꯤꯜꯂꯛꯇ꯭ꯔꯤꯕ ꯁ꯭ꯇꯦꯠ ꯑꯃ ꯑꯅꯤꯗꯗꯤ ꯃꯈꯥ ꯇꯥꯅ ꯑꯐꯁꯄꯥ ꯑꯁꯤ ꯃꯇꯝ ꯈꯔꯗꯤ ꯊꯝꯈꯤꯒꯅꯤ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯉꯔꯥꯡ ꯑꯁꯥꯝ, ꯅꯥꯒꯥꯂꯦꯟꯗ ꯑꯃꯁꯨꯡ ꯁꯦꯟꯇꯔꯒ ꯈꯨꯠꯌꯦꯛ ꯄꯤꯅꯈꯤꯕ MoU ꯑꯅꯤ ꯌꯥꯝꯅ ꯍꯤꯁꯇꯣꯔꯤꯛ ꯑꯣꯏꯕ ꯅꯨꯃꯤꯠ ꯑꯃꯅꯤ꯫ ꯃꯁꯤꯒꯤ ꯈꯣꯡꯊꯥꯡ ꯑꯁꯤꯅ ꯅꯣꯔꯊ ꯏꯁ꯭ꯠ ꯁ꯭ꯇꯦꯠ ꯑꯁꯤ ꯃꯄꯨꯡ ꯐꯥꯅ ꯆꯥꯎꯈꯠꯄ ꯁ꯭ꯇꯦꯠ ꯑꯃ ꯁꯦꯝꯒꯠꯅꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯁꯥꯟꯕ ꯃꯤꯠꯌꯦꯡ ꯑꯗꯨ ꯊꯕꯛꯇ ꯑꯣꯟꯊꯣꯛꯄꯅꯤ꯫ MoU ꯈꯨꯠꯌꯦꯛ ꯄꯤꯅꯈꯤꯕ ꯑꯁꯤꯅ ꯑꯁꯥꯝ ꯑꯃꯗꯤ ꯅꯥꯒꯥꯂꯦꯟꯗ ꯕꯣꯔꯗꯔꯒꯤ ꯗꯤꯁꯄ꯭ꯌꯨꯠ ꯑꯦꯔꯤꯌꯥ ꯕꯦꯜꯠ, DABꯗ ꯂꯩꯔꯤꯕ ꯃꯤꯅꯔꯦꯜ ꯑꯃꯗꯤ ꯑꯣꯏꯜꯁ ꯑꯁꯤ ꯆꯍꯤ ꯗꯦꯀꯦꯗ 3 ꯍꯦꯟꯅ ꯁ꯭ꯇꯦꯠ ꯑꯅꯤ ꯑꯁꯤꯒꯤ ꯕꯣꯔꯗꯔꯗ ꯖꯨꯔꯤꯁꯗꯤꯛꯁꯟꯒꯤ ꯆꯌꯦꯠꯅꯕ ꯂꯩꯕꯅ ꯂꯧꯊꯣꯛꯄ ꯌꯥꯗꯅ ꯂꯩꯔꯛꯈꯤꯕꯅꯤ꯫ ꯑꯗꯨꯕꯨ ꯍꯧꯖꯤꯛꯇꯤ MoU ꯈꯨꯠꯌꯦꯛ ꯄꯤꯅꯔꯕꯅꯤꯅ ꯃꯤꯅꯔꯦꯜꯁꯤꯡ ꯑꯁꯤ ꯂꯧꯊꯣꯛꯄ ꯌꯥꯔꯒꯅꯤ꯫ ꯍꯥꯏꯔꯤꯕ ꯃꯐꯝꯁꯤꯡ ꯑꯁꯤ ꯑꯣꯏꯜ ꯑꯃꯁꯨꯡ ꯒ꯭ꯌꯥꯁ ꯈꯛꯇ ꯐꯪꯕꯗ ꯅꯠꯇꯅ ꯇꯣꯉꯥꯟ ꯇꯣꯉꯥꯟꯕ ꯃꯤꯅꯔꯦꯜ ꯀꯌꯥ ꯐꯪꯂꯤ ꯍꯥꯏꯔꯤ꯫ ꯆꯤꯐ ꯃꯤꯅꯤꯁꯇꯔꯅ ꯅꯤꯇꯤ ꯑꯌꯨꯛꯇ ꯁꯧꯒꯠꯄꯤꯅꯕ ꯇꯛꯁꯤꯟꯈ꯭ꯔꯦ꯫ ꯁ꯭ꯇꯦꯠꯀꯤ ꯁꯦꯟꯃꯤꯠꯂꯣꯟ ꯐꯒꯠꯍꯟꯅꯕꯒꯤ ꯃꯇꯥꯡꯗ ꯃꯇꯤꯛ ꯆꯥꯕ ꯊꯧꯔꯥꯡ ꯂꯧꯈꯠꯄꯤꯅꯕ ꯆꯤꯐ ꯃꯤꯅꯤꯁꯇꯔ ꯌꯨꯝꯅꯥꯝ ꯈꯦꯝꯆꯥꯟꯅ ꯅꯤꯇꯤ ꯑꯌꯨꯛꯀꯤ ꯃꯤꯐꯝꯗ ꯐꯣꯡꯗꯣꯛꯈ꯭ꯔꯦ꯫ ꯅ꯭ꯌꯨ ꯗꯦꯜꯂꯤꯗ ꯄꯥꯡꯊꯣꯛꯈꯤꯕ ꯅꯤꯇꯤ ꯑꯌꯨꯛꯀꯤ ꯃꯤꯐꯝꯗ ꯃꯍꯥꯛꯅ ꯍꯥꯏ, ꯃꯅꯤꯄꯨꯔꯗ ꯊꯣꯛꯂꯤꯕ ꯃꯇꯨꯡ ꯇꯪꯗꯨ ꯂꯩꯇꯥꯗꯕ ꯐꯤꯕꯝ ꯑꯃꯁꯨꯡ ꯂꯥꯜꯍꯧꯕꯒꯤ ꯄ꯭ꯔꯣꯕ꯭ꯂꯦꯝ ꯂꯣꯏꯁꯤꯟꯍꯟꯅꯕꯒꯤ ꯈ꯭ꯋꯥꯏꯗꯒꯤ ꯐꯕ ꯄꯥꯝꯕꯩꯗꯤ ꯆꯥꯎꯈꯠ ꯊꯧꯔꯥꯡ ꯂꯧꯈꯠꯄꯅꯤ꯫ ꯂꯝꯕꯤ ꯊꯣꯡꯒꯤ ꯃꯇꯥꯡꯗ ꯁ꯭ꯇꯦꯠ ꯑꯁꯤꯒꯤ ꯐꯤꯕꯝ ꯍꯧꯖꯤꯛꯁꯨ ꯁꯣꯠꯊꯅ ꯂꯩꯔꯤ꯫ ꯏꯝꯐꯥꯜ ꯌꯧꯅ ꯁꯦꯝꯒꯗꯕ ꯔꯦꯜ ꯂꯝꯕꯤ, ꯅꯦꯁꯅꯦꯜ ꯍꯥꯏꯋꯦ ꯄ꯭ꯔꯣꯖꯦꯛꯠꯁꯤꯡ ꯑꯃꯗꯤ ꯑꯦꯌꯔꯄꯣꯔꯠꯀꯤ ꯇꯔꯃꯤꯅꯦꯜ ꯄꯥꯛꯊꯣꯛ ꯆꯥꯎꯊꯣꯛꯍꯟꯅꯕꯅꯆꯤꯡꯕ ꯊꯧꯔꯥꯡꯁꯤꯡ ꯃꯄꯨꯡ ꯐꯥꯅ ꯂꯣꯏꯁꯤꯟꯗ꯭ꯔꯤ꯫ ꯏꯝꯐꯥꯜ ring road project, elevated highway ꯑꯃꯗꯤ ꯏꯝꯐꯥꯜ ꯃꯣꯔꯦ ꯔꯦꯜꯋꯦ ꯄ꯭ꯔꯣꯖꯦꯛꯠ ꯃꯄꯨꯡ ꯐꯥꯅ ꯄꯥꯏꯈꯠꯄꯗ ꯅꯤꯇꯤ ꯑꯌꯨꯛꯅ ꯁꯧꯒꯠꯄꯤꯅꯕ ꯇꯉꯥꯏ ꯐꯗꯕ ꯂꯩ ꯍꯥꯏꯅꯁꯨ ꯋꯥꯐꯝ ꯊꯝꯈꯤ꯫ ꯚꯤꯛꯁꯤꯠ ꯚꯥꯔꯠ, ꯚꯤꯛꯁꯤꯠ ꯅꯣꯔꯊ ꯏꯁ꯭ꯠ ꯑꯃꯁꯨꯡ ꯚꯤꯛꯁꯤꯠ ꯚꯥꯔꯠ ꯃꯥꯏ ꯄꯥꯛꯍꯟꯅꯕꯒꯤ ꯃꯇꯥꯡꯗ ꯂꯧꯈꯠꯂꯤꯕ ꯊꯧꯔꯥꯡ ꯃꯍꯥꯛꯅ ꯊꯥꯒꯠꯄ ꯐꯣꯡꯗꯣꯛꯈꯤ꯫ ꯅꯥꯒꯥ ꯃꯤꯆꯝ ꯇꯔꯨꯛ ꯍꯥꯠꯈꯤꯕ ꯊꯧꯑꯣꯡ ꯂꯨꯞ ꯃꯉꯥꯅ ꯌꯥꯅꯤꯡꯗꯕ ꯐꯣꯡꯗꯣꯔꯛꯂꯤ꯫ ꯃꯃꯥꯡ ꯊꯥ ꯃꯦ 13ꯒꯤ ꯅꯨꯃꯤꯠ ꯌꯨꯡꯕ ꯑꯗꯨꯋꯥꯏꯗ ꯂꯥꯏꯂꯣꯟ ꯕꯥꯏꯐꯩ ꯈꯨꯜꯒꯤ ꯅꯨꯄꯤꯁꯤꯡꯅ ꯐꯥꯔꯕ ꯃꯇꯨꯡꯗ ꯑꯥꯔꯝ ꯃꯤꯂꯤꯇꯦꯟꯠꯁꯤꯡꯗ ꯁꯤꯟꯅꯈꯤꯕ ꯀꯣꯟꯁꯥ ꯈꯨꯜꯒꯤ ꯃꯤꯑꯣꯏ ꯇꯔꯨꯛꯄꯨ ꯃꯤꯑꯣꯏꯕꯒꯤ ꯃꯤꯅꯨꯡꯁꯤ ꯑꯃꯠꯇ ꯎꯠꯇꯅ ꯃꯀꯛ ꯃꯀꯛ ꯀꯛꯇꯨꯅ ꯍꯥꯠꯂꯒ ꯁꯤꯟꯅꯔꯛꯈꯤꯕꯗ ꯂꯨꯞ ꯃꯉꯥ, All Manipur United Clubs Organisation, ꯑꯃꯨꯀꯣ, ꯄꯣꯏꯔꯩ ꯂꯩꯃꯔꯦꯜ ꯃꯩꯔꯥ ꯄꯥꯏꯕꯤ ꯑꯄꯨꯟꯕ ꯃꯅꯤꯄꯨꯔ, PLA MPA, All Manipur Women's Voluntary Association, ꯑꯃꯣꯕ, Committee on Human Rights, ꯀꯣꯍꯣꯔ ꯑꯃꯗꯤ ꯃꯅꯤꯄꯨꯔꯤ ꯁ꯭ꯇꯨꯗꯦꯟꯠ ꯐꯦꯗꯔꯦꯁꯟ, MSFꯅ ꯑꯋꯥꯕ ꯐꯣꯡꯗꯣꯛꯂꯤ ꯑꯃꯗꯤ ꯑꯀꯟꯕ ꯃꯑꯣꯡꯗ ꯌꯥꯅꯤꯡꯗꯕ ꯎꯠꯂꯛꯂꯤ꯫ ꯂꯨꯞ ꯃꯉꯥꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯑꯁꯤꯒꯨꯝꯕ ꯍꯤꯡꯆꯥ ꯌꯥꯏꯇꯝꯕ ꯃꯤꯑꯣꯏꯕ ꯈꯨꯟꯅꯥꯏꯒꯤ ꯃꯆꯠ ꯑꯃꯠꯇ ꯌꯥꯎꯗ꯭ꯔꯕ ꯁꯥ ꯑꯣꯜꯂꯕ ꯃꯤꯑꯣꯏꯁꯤꯡ ꯑꯁꯤ ꯃꯤꯔꯛꯇ ꯃꯈꯥ ꯇꯥꯅ ꯊꯝꯂꯕꯗꯤ ꯃꯇꯨꯡꯗ ꯍꯦꯟꯅ ꯇꯝꯊꯤꯕ ꯊꯧꯗꯣꯛ ꯀꯌꯥ ꯃꯥꯌꯣꯛꯅꯔꯛꯈꯤꯒꯅꯤ꯫ ꯑꯊꯨꯕ ꯃꯇꯝꯗ ꯂꯩꯔꯤꯕ ꯂꯩꯉꯥꯛ ꯑꯁꯤꯅ ꯃꯔꯥꯜ ꯂꯩꯕꯁꯤꯡ ꯑꯗꯨ ꯐꯥꯗꯨꯅ ꯂꯣꯒꯤ ꯃꯇꯨꯡ ꯏꯟꯅ ꯃꯇꯤꯛ ꯆꯥꯕ ꯊꯕꯛ ꯂꯧꯈꯠꯀꯗꯕꯅꯤ ꯍꯥꯏꯔꯤ꯫ ꯚꯥꯔꯠ ꯂꯩꯉꯥꯛꯀꯤ ꯊꯧꯁꯤꯜꯅ ꯂꯝꯗꯝ ꯑꯁꯤꯕꯨ ꯃꯨꯠꯊꯅꯕ ꯍꯣꯠꯅꯕꯗ ꯏꯂꯤꯒꯦꯜ ꯏꯃꯤꯒ꯭ꯔꯦꯟꯠ, ꯇꯦꯔꯣꯔꯤꯁ꯭ꯠ, ꯑꯥꯔꯝ ꯃꯤꯂꯤꯇꯦꯟꯠꯁꯤꯡ ꯅꯦꯛꯇꯨꯅ ꯅꯣꯡꯃ ꯀꯥꯡꯗꯅ ꯃꯤꯆꯝ ꯃꯤꯌꯥꯝꯗ ꯑꯣꯟꯁꯤꯟꯗꯨꯅ ꯃꯤꯐꯥ ꯃꯤꯄꯨꯟ, ꯃꯤꯁꯤ ꯃꯤꯅꯥ ꯊꯣꯛꯍꯟꯕ ꯈꯨꯗꯛꯇ ꯂꯦꯞꯀꯗꯕꯅꯤ꯫ ꯂꯣꯏꯅꯅ ꯂꯝꯗꯝ ꯑꯁꯤꯗ ꯏꯪ ꯇꯞꯄ ꯄꯨꯔꯛꯅꯕꯒꯤꯗꯃꯛ ꯏꯟꯗꯤꯌꯥ ꯂꯩꯉꯥꯛꯅ ꯁ꯭ꯇꯥꯏꯄꯦꯟ, ꯇ꯭ꯔꯦꯅꯤꯡ ꯑꯃꯗꯤ ꯈꯨꯠꯂꯥꯏ ꯄꯤꯊꯗꯨꯅ ꯅꯦꯛꯂꯒ ꯁꯤꯖꯤꯟꯅꯔꯤꯕ ꯏꯂꯤꯒꯦꯜ ꯏꯃꯤꯒ꯭ꯔꯦꯟꯠ, ꯑꯥꯔꯝ ꯃꯤꯂꯤꯇꯦꯟꯠꯁꯤꯡꯒ ꯇꯧꯅꯔꯤꯕ ꯁꯨ ꯄꯦꯛ ꯑꯗꯨ ꯈꯨꯗꯛꯇ ꯑꯦꯕ꯭ꯔꯣꯒꯦꯠ ꯇꯧꯒꯗꯕꯅꯤ ꯑꯃꯗꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯂꯣꯅ ꯌꯥꯗꯕ ꯂꯨꯞꯁꯤꯡꯅꯤ ꯍꯥꯏꯅ ꯈꯨꯗꯛꯇ ꯕꯦꯟ ꯇꯧꯒꯗꯕꯅꯤ ꯍꯥꯏꯅ ꯂꯨꯞ ꯃꯉꯥꯅ ꯑꯀꯟꯕ ꯃꯑꯣꯡꯗ ꯇꯛꯁꯤꯜꯂꯤ꯫ ꯃꯁꯤꯗ ꯇꯥꯁꯤꯟ ꯎꯁꯤꯟꯅꯗꯅ ꯂꯩꯔꯕꯗꯤ ꯃꯤꯂꯤꯇꯦꯟꯠꯁꯤꯡꯅ ꯃꯤꯑꯣꯏꯕ ꯈꯨꯟꯅꯥꯏꯒꯤ ꯃꯥꯌꯣꯛꯇ ꯆꯠꯊꯔꯤꯕ ꯑꯁꯤꯗ ꯏꯟꯗꯤꯌꯥ ꯑꯃꯁꯨꯡ ꯃꯅꯤꯄꯨꯔ ꯂꯩꯉꯥꯛꯁꯨ ꯍꯛꯊꯦꯡꯅꯅ ꯌꯥꯎꯏ ꯍꯥꯏꯕꯁꯤ ꯃꯤꯌꯥꯝꯅ ꯂꯧꯔꯣꯏꯗꯕꯒꯤ ꯃꯔꯝ ꯂꯩꯇꯦ ꯍꯥꯏꯔꯤ꯫ ꯅꯥꯒꯥ ꯃꯤꯆꯝ ꯇꯔꯨꯛ ꯇꯝꯊꯤꯅ ꯍꯥꯠꯈꯤꯕꯒꯤ ꯊꯧꯗꯣꯛ ꯄꯥꯔꯂꯤꯌꯥꯃꯦꯟꯠꯇ ꯄꯨꯈꯠꯀꯅꯤ ꯍꯥꯏꯅ ꯕꯤꯃꯣꯜꯅ ꯐꯣꯡꯗꯣꯛꯈ꯭ꯔꯦ꯫ ꯀꯨꯀꯤ ꯈꯨꯠꯂꯥꯏ ꯄꯥꯏꯕꯁꯤꯡꯅ ꯃꯤꯍꯥꯠ ꯊꯤꯅ ꯍꯥꯠꯇꯣꯛꯄꯤꯈ꯭ꯔꯕ ꯀꯣꯟꯁꯥ ꯈꯨꯜꯒꯤ ꯚꯤꯛꯇꯤꯝ ꯐꯦꯃꯤꯂꯤꯁꯤꯡ ꯑꯃꯁꯨꯡ ꯏꯔꯥꯡꯅ ꯃꯔꯝ ꯑꯣꯏꯔꯒ ꯈꯨꯜ ꯑꯁꯤꯗꯒꯤ ꯂꯥꯟꯖꯦꯟꯅꯗꯨꯅ ꯃꯈꯥꯟꯗ ꯆꯪꯖꯐꯝ ꯂꯧꯗꯨꯅ ꯂꯩꯔꯤꯕꯁꯤꯡ ꯑꯁꯤ ꯂꯣꯛ ꯁꯚꯥꯒꯤ MP ꯕꯤꯃꯣꯜꯅ ꯍꯛꯊꯦꯡꯅꯅ ꯎꯅꯈ꯭ꯔꯦ꯫ ꯂꯣꯏꯅꯅ ꯃꯤꯍꯥꯠ ꯑꯁꯤꯒꯤ ꯃꯇꯥꯡꯗ ꯄꯥꯔꯂꯤꯌꯥꯃꯦꯟꯠꯇ ꯄꯨꯈꯠꯇꯨꯅ ꯆꯞ ꯆꯥꯅ ꯊꯦꯡꯅꯒꯅꯤ ꯍꯥꯏꯅ ꯊꯥꯖꯕ ꯄꯤꯈ꯭ꯔꯦ꯫ ꯂꯥꯟꯖꯦꯟꯅꯗꯨꯅ ꯂꯩꯔꯤꯕꯁꯤꯡ ꯑꯗꯨꯅ ꯃꯈꯣꯏꯅ ꯊꯦꯡꯅꯔꯤꯕ ꯑꯋꯥꯕ ꯑꯃꯁꯨꯡ ꯈꯨꯗꯣꯡꯆꯥꯗꯕꯁꯤꯡ, ꯃꯔꯨꯑꯣꯏꯅ ꯀꯨꯀꯤ ꯃꯤꯂꯤꯇꯦꯟꯠꯁꯤꯡꯅ ꯅꯥꯒꯥ ꯃꯤꯆꯝ ꯇꯔꯨꯛ ꯑꯗꯨ ꯇꯝꯊꯤꯅ ꯍꯥꯠꯈꯤꯕꯒꯤ ꯋꯥꯐꯝ ꯀꯌꯥ MPꯗ ꯄꯨꯈꯠꯂꯗꯨꯅ ꯃꯤꯍꯥꯠ ꯑꯁꯤꯅ ꯆꯦꯟꯅꯔꯤꯕꯁꯤꯡ ꯈꯨꯗꯣꯝꯕꯤ ꯊꯤꯟꯗꯨꯅ ꯇꯥꯛꯂꯕ ꯐꯥꯎꯕ ꯂꯩꯉꯥꯛꯀꯤ ꯃꯥꯏꯀꯩꯗꯒꯤ ꯑꯊꯨꯕꯗ ꯄꯣꯖꯤꯇꯤꯚ ꯑꯣꯏꯕ ꯑꯦꯛꯁꯟ ꯑꯃꯠꯇ ꯂꯧꯈꯠꯇꯦ ꯍꯥꯏꯅ ꯄꯦꯟꯗꯕ ꯋꯥꯐꯝ ꯀꯌꯥ ꯄꯥꯎꯗꯝꯂꯝꯈꯤ꯫ ꯋꯥꯐꯝꯁꯤꯡ ꯑꯗꯨ ꯇꯥꯔꯕ ꯃꯇꯨꯡꯗ MP ꯕꯤꯃꯣꯜꯅ ꯍꯥꯏꯈꯤꯕꯗ, ꯃꯍꯥꯛꯅ ꯉꯁꯤ ꯃꯐꯝ ꯑꯗꯨꯗ ꯃꯈꯣꯏꯒ ꯎꯅꯅꯕ ꯂꯥꯛꯂꯤꯕ ꯑꯗꯨ ꯃꯤꯌꯥꯝꯒꯤ ꯃꯤꯍꯨꯠ ꯑꯃ ꯑꯣꯏꯅ ꯂꯥꯛꯄꯅꯤ꯫ ꯃꯁꯤ ꯃꯍꯥꯛꯀꯤ ꯃꯊꯧꯅꯤ꯫ ꯅꯥꯒꯥ ꯃꯤꯆꯝ ꯇꯔꯨꯛ ꯍꯥꯠꯈꯤꯕꯒꯤ ꯊꯧꯗꯣꯛ ꯑꯁꯤꯗ ꯃꯍꯥꯛ ꯇꯨꯃꯤꯟꯅ ꯂꯩꯔꯣꯏ꯫ ꯄꯥꯔꯂꯤꯌꯥꯃꯦꯟꯠꯇ ꯄꯨꯈꯠꯇꯨꯅ ꯆꯞ ꯆꯥꯅ ꯊꯦꯡꯅꯒꯅꯤ꯫ ꯄꯥꯔꯇꯤꯒꯤ ꯃꯀꯣꯛ ꯊꯣꯡꯕꯁꯤꯡꯗꯁꯨ ꯋꯥꯐꯝ ꯑꯁꯤ ꯄꯨꯈꯠꯀꯅꯤ꯫ ꯈꯨꯟꯖꯥꯁꯤꯡꯒꯤ ꯃꯥꯏꯀꯩꯗꯒꯤ ꯃꯤꯍꯥꯠꯄꯁꯤꯡ ꯑꯗꯨ ꯂꯣꯏꯅ ꯃꯁꯛ ꯈꯪꯏ꯫ ꯊꯧꯗꯣꯛ ꯑꯗꯨꯗ ꯂꯩꯂꯣꯟ ꯕꯥꯏꯐꯩꯗꯒꯤ ꯄꯨꯂꯤꯁ ꯄꯔꯁꯅꯦꯜ ꯑꯃꯁꯨ ꯌꯥꯎꯏ ꯍꯥꯏꯅ ꯁꯔꯀꯥꯔꯗ ꯈꯪꯍꯜꯂꯕ ꯐꯥꯎꯕ ꯑꯦꯛꯁꯟ ꯑꯃꯠꯇ ꯂꯧꯈꯠꯇꯕ ꯍꯥꯏꯕꯁꯤ ꯃꯍꯥꯛꯀꯤ ꯃꯥꯏꯀꯩꯗꯒꯤꯁꯨ ꯌꯥꯅꯤꯡꯗꯕ ꯐꯥꯎꯏ꯫ ꯑꯗꯨꯕꯨ ꯑꯩꯈꯣꯏ ꯇꯨꯃꯤꯟꯅ ꯂꯩꯕ ꯌꯥꯔꯣꯏ꯫ ꯖꯁꯇꯤꯁꯀꯤꯗꯃꯛꯇ ꯆꯞ ꯆꯥꯅ ꯊꯦꯡꯅꯒꯗꯕꯅꯤ꯫ ꯊꯧꯗꯣꯛ ꯑꯁꯤꯗ ꯆꯦꯟꯅꯔꯕꯁꯤꯡꯒꯤꯗꯃꯛꯇ ꯆꯞ ꯆꯥꯕ ꯑꯦꯛꯁꯟ ꯂꯧꯗꯅ ꯇꯣꯛꯄ ꯌꯥꯔꯣꯏ꯫ ꯑꯦꯛꯁꯟ ꯂꯧꯕ ꯍꯥꯏꯕꯁꯤ ꯅꯠꯇꯅ ꯑꯇꯣꯞꯄ ꯑꯣꯞꯁꯟ ꯑꯃꯠꯇ ꯂꯩꯇꯦ ꯍꯥꯏꯅ ꯃꯍꯥꯛꯅ ꯑꯉꯝꯕ ꯊꯥꯛꯇ ꯍꯣꯠꯅꯒꯅꯤ ꯍꯥꯏꯅꯁꯨ ꯐꯣꯡꯗꯣꯛꯈꯤ꯫ ꯀ꯭ꯔꯣꯞ ꯀꯝꯄꯦꯟꯁꯦꯁꯟꯒꯤ ꯁꯦꯟꯐꯝ ꯑꯊꯨꯕꯗ ꯄꯤꯊꯣꯛꯄꯤꯌꯨ ꯍꯥꯏꯅ ꯐꯣꯡꯗꯣꯔꯛꯂꯤ꯫ ꯏꯔꯥꯡꯅ ꯃꯔꯝ ꯑꯣꯏꯗꯨꯅ ꯆꯤꯡꯈꯣꯡ ꯆꯤꯡꯌꯥꯗ ꯂꯧꯎ ꯁꯤꯡꯎ ꯇꯧꯗꯨꯅ ꯍꯤꯡꯂꯤꯕ ꯂꯧꯃꯤ ꯀꯌꯥ ꯍꯧꯖꯤꯛꯁꯨ ꯂꯧ ꯎꯕ ꯐꯪꯗꯅ ꯂꯩꯔꯤ꯫ ꯃꯔꯝ ꯑꯗꯨꯅ ꯍꯧꯖꯤꯛ ꯂꯩꯔꯤꯕ ꯂꯩꯉꯥꯛ ꯑꯁꯤꯅ ꯂꯧ ꯎꯕ ꯌꯥꯗꯅ ꯂꯩꯔꯤꯕ ꯂꯧꯃꯤꯁꯤꯡꯗ ꯆꯠꯂꯤꯕ ꯆꯍꯤ 2026ꯀꯤ ꯀ꯭ꯔꯣꯞ ꯀꯝꯄꯦꯟꯁꯦꯁꯟꯒꯤ ꯁꯦꯟꯐꯝ ꯄꯤꯊꯣꯛꯄꯤꯌꯨ ꯍꯥꯏꯅ ꯄꯨꯈꯥꯎ GP Level Multipurpose Cooperative Society Limitedꯅ ꯉꯁꯤ ꯄꯨꯈꯥꯎ ꯂꯥꯏꯐꯝ ꯀꯝꯃ꯭ꯌꯨꯅꯤꯇꯤ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯁꯣꯁꯥꯏꯇꯤ ꯑꯁꯤꯒꯤ ꯄ꯭ꯔꯁꯤꯗꯦꯟꯠ ꯑꯣꯀ꯭ꯔꯝ ꯁꯔꯠꯆꯟꯗ꯭ꯔꯅ ꯍꯥꯏꯈꯤꯕꯗ, ꯍꯧꯈꯤꯕ ꯆꯍꯤ 2023ꯗꯒꯤ ꯀꯨꯀꯤ ꯈꯨꯠꯂꯥꯏ ꯄꯥꯏꯕꯁꯤꯡꯅ ꯃꯩꯇꯩꯁꯤꯡꯒꯤ ꯃꯊꯛꯇ ꯂꯥꯟꯗꯥꯗꯨꯅ ꯀꯥꯡꯈꯣꯡ ꯆꯥꯏꯍꯜꯂꯕ ꯐꯤꯚꯝ ꯑꯁꯤꯒꯤ ꯋꯥꯔꯣꯏꯁꯤꯟ ꯑꯃ ꯄꯨꯔꯛꯅꯕ ꯃꯃꯤ ꯑꯃꯠꯇ ꯎꯕ ꯐꯪꯗꯦ꯫ ꯃꯁꯤꯅ ꯃꯔꯝ ꯑꯣꯏꯔꯒ ꯆꯩꯊꯦꯡ ꯃꯥꯌꯣꯛꯅꯔꯤꯕ ꯂꯧꯃꯤ ꯃꯤꯌꯥꯝ ꯑꯃꯗꯤ IDPꯁꯤꯡꯒꯤ ꯄꯨꯟꯁꯤ ꯃꯍꯤꯡꯗ ꯂꯩꯉꯥꯛꯅ ꯃꯤꯠꯌꯦꯡ ꯆꯪꯕꯤꯌꯨ ꯍꯥꯏꯈꯤ꯫ ꯈꯦꯇ꯭ꯔꯤꯃꯌꯨꯝ ꯗꯦꯕꯖꯤꯠ ꯃꯤꯍꯥꯠ ꯑꯊꯨꯕꯗ ꯑꯆꯨꯝꯕ ꯋꯥꯌꯦꯜ ꯐꯪꯍꯜꯂꯨ ꯍꯥꯏꯅ ꯋꯥꯀꯠ ꯃꯤꯐꯝ ꯆꯠꯊꯈ꯭ꯔꯦ꯫ ꯊꯥ ꯑꯁꯤꯒꯤ 10ꯒꯤ ꯑꯌꯨꯛꯇ ꯁꯤꯡꯖꯃꯩ ꯄꯨꯂꯤꯁ ꯁ꯭ꯇꯦꯁꯟꯅ ꯀꯣꯟꯕ ꯆꯤꯉꯥꯃꯈꯥ ꯈꯦꯇ꯭ꯔꯤ ꯂꯩꯀꯥꯏꯗ ꯍꯨꯏ ꯃꯁꯦꯜ ꯆꯤꯛꯅꯕꯒꯤ ꯋꯥꯍꯧꯗ ꯊꯣꯛꯈꯤꯕ ꯌꯨꯝꯕꯨ ꯃꯁꯦꯜ ꯈꯠꯅ ꯆꯩꯅꯕꯒꯤ ꯊꯧꯗꯣꯛ ꯑꯃꯗ ꯊꯥꯡꯅ ꯊꯤꯟꯕꯗꯒꯤ ꯂꯩꯈꯤꯗ꯭ꯔꯕ ꯈꯦꯇ꯭ꯔꯤꯃꯌꯨꯝ ꯗꯦꯕꯖꯤꯠ, ꯆꯍꯤ 43, ꯑꯄꯣꯛꯄ ꯖꯨꯒꯦꯁꯣꯔ, ꯃꯤꯍꯥꯠꯇ ꯆꯩꯅꯔꯤꯕꯁꯤꯡ ꯑꯥꯏꯟꯒꯤ ꯑꯣꯏꯕ ꯆꯞ ꯆꯥꯕ ꯆꯩꯔꯥꯛ ꯄꯤꯗꯨꯅ ꯃꯄꯨꯟꯁꯤ ꯆꯨꯞꯄ ꯖꯦꯜꯗ ꯊꯝꯒꯗꯕꯅꯤ ꯍꯥꯏꯅ ꯃꯤꯌꯥꯝꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯗꯦꯕꯖꯤꯠ ꯃꯤꯍꯥꯠ ꯌꯥꯅꯤꯡꯗꯦ, ꯗꯦꯕꯖꯤꯠ ꯍꯥꯠꯄꯗ ꯆꯩꯅꯔꯤꯕ ꯄꯨꯝꯅꯃꯛ ꯕꯦꯜ ꯑꯥꯎꯠ ꯄꯤꯕ ꯌꯥꯔꯣꯏ, ꯑꯋꯥꯕ ꯇꯥꯔꯕ ꯏꯃꯨꯡꯗ ꯑꯆꯨꯝꯕ ꯋꯥꯌꯦꯜ ꯐꯪꯍꯜꯂꯨ, ꯃꯤꯍꯥꯠꯄꯁꯤꯡ ꯀꯅꯥꯒꯨꯝꯕ ꯑꯃꯠꯇꯅ ꯁꯧꯒꯠꯄꯤꯒꯅꯨ ꯍꯥꯏꯕꯅꯆꯤꯡꯕ ꯊꯥꯕ ꯄ꯭ꯂꯦ ꯀꯥꯔꯗꯁꯤꯡ ꯄꯥꯏꯈꯤ꯫ ꯏꯟꯗꯁꯇ꯭ꯔꯤꯌꯦꯜ ꯀꯃꯔꯁꯤꯌꯦꯜꯒꯤ ꯁꯤꯖꯤꯟꯅꯒꯗꯕ ꯄꯦꯇ꯭ꯔꯣꯜ, ꯗꯤꯖꯜ ꯑꯣꯏꯜ ꯄꯝꯞꯇꯒꯤ ꯄꯤꯗꯅꯕ ꯈꯪꯍꯟꯈ꯭ꯔꯦ꯫ ꯏꯟꯗꯁꯇ꯭ꯔꯤꯌꯦꯜ ꯑꯃꯁꯨꯡ ꯀꯃꯔꯁꯤꯌꯦꯜ ꯀꯁꯇꯃꯔꯁꯤꯡꯗ ꯔꯤꯇꯦꯜ ꯑꯥꯎꯠꯂꯦꯠꯇꯒꯤ ꯗꯤꯖꯜ ꯑꯃꯁꯨꯡ ꯄꯦꯇ꯭ꯔꯣꯜ ꯄꯤꯗꯅꯕ Union Ministry of Petroleum and Natural Gasꯅ order ꯑꯃ ꯊꯣꯛꯈ꯭ꯔꯦ꯫ ꯃꯤꯅꯤꯁꯇ꯭ꯔꯤ ꯑꯁꯤꯒꯤ ꯑꯟꯗꯔ ꯁꯦꯀ꯭ꯔꯦꯇꯔꯤ ꯔꯤꯆꯥꯅ ꯉꯁꯤ ꯊꯣꯛꯈꯤꯕ ꯑꯣꯔꯗꯔ ꯑꯃꯒꯤ ꯃꯇꯨꯡ ꯏꯟꯅ, ꯁ꯭ꯇꯦꯠ ꯑꯃꯗꯤ ꯌꯨꯅꯤꯌꯟ ꯇꯦꯔꯤꯇꯣꯔꯤ ꯈꯨꯗꯤꯡꯃꯛꯇ ꯂꯩꯔꯤꯕ ꯔꯤꯇꯦꯜ ꯑꯥꯎꯠꯂꯦꯠꯁꯤꯡꯅ ꯅꯣꯡꯃꯒꯤ ꯑꯣꯏꯅ ꯒꯥꯔꯤ ꯑꯃꯗ ꯗꯤꯖꯜ ꯂꯤꯇꯔ 200ꯗꯒꯤ ꯍꯦꯟꯅ ꯄꯤꯔꯣꯏꯗꯕꯅꯤ꯫ ꯄꯦꯁꯣꯅ ꯑꯦꯄ꯭ꯔꯨꯚ ꯇꯧꯕ ꯅꯠꯇ꯭ꯔꯒꯗꯤ ꯖꯔꯀꯤꯟꯗ ꯗꯤꯖꯜ ꯑꯃꯗꯤ ꯄꯦꯇ꯭ꯔꯣꯜ ꯄꯤꯔꯣꯏꯗꯕꯅꯤ꯫ ꯔꯤꯇꯦꯜ ꯑꯥꯎꯠꯂꯦꯠꯁꯤꯡꯅ ꯂꯧꯈꯤꯕ ꯄꯦꯇ꯭ꯔꯣꯜ ꯑꯃꯗꯤ ꯗꯤꯖꯜꯁꯤꯡ ꯕ꯭ꯂꯦꯛ ꯃꯥꯔꯀꯦꯠꯇ ꯌꯣꯜꯍꯟꯗꯅꯕ ꯊꯧꯔꯥꯡ ꯂꯧꯈꯠꯀꯗꯕꯅꯤ ꯍꯥꯏꯔꯤ꯫ ꯋꯦꯁ ꯑꯦꯁꯤꯌꯥꯗ ꯊꯣꯛꯂꯤꯕ ꯋꯥꯊꯣꯛ ꯑꯁꯤꯅ ꯃꯔꯝ ꯑꯣꯏꯔꯒ ꯃꯥꯂꯦꯝꯒꯤ ꯃꯐꯝ ꯑꯌꯥꯝꯕꯗ ꯄꯦꯇ꯭ꯔꯣꯂꯤꯌꯝ ꯄ꯭ꯔꯗꯛ ꯃꯔꯥꯡ ꯀꯥꯏꯅ ꯐꯪꯗꯕꯒꯤ ꯑꯋꯥꯕ ꯃꯥꯌꯣꯛꯅꯔꯛꯄꯅ ꯃꯔꯝ ꯑꯣꯏꯔꯒ Ministry of Petroleum and Natural Gasꯅ ꯑꯈꯟꯅꯕ ꯊꯧꯔꯥꯡ ꯑꯁꯤ ꯂꯧꯈꯠꯂꯛꯄꯅꯤ꯫ ꯃꯤꯅꯤꯁꯇ꯭ꯔꯤꯅ ꯊꯣꯛꯈꯤꯕ ꯑꯣꯔꯗꯔ ꯑꯁꯤꯅ ꯍꯥꯏ, Motor Spirit and High Speed Diesel Temporary Regulation of Supply through Retail Outlet Order 2026ꯀꯤ ꯃꯇꯨꯡ ꯏꯟꯅ, ꯁ꯭ꯇꯦꯠ ꯂꯩꯉꯥꯛ ꯑꯃꯗꯤ ꯌꯨꯅꯤꯌꯟ ꯇꯦꯔꯤꯇꯣꯔꯤ ꯑꯦꯗꯃꯤꯅꯤꯁꯇ꯭ꯔꯦꯁꯟ ꯈꯨꯗꯤꯡꯃꯛꯅ ꯕ꯭ꯂꯦꯛꯇ ꯄꯦꯇ꯭ꯔꯣꯂꯤꯌꯝ ꯄ꯭ꯔꯗꯛ ꯌꯣꯟꯕꯁꯤꯡ ꯑꯃꯗꯤ ꯑꯟꯑꯣꯊꯣꯔꯥꯏꯖ ꯑꯣꯏꯕ ꯃꯑꯣꯡꯗ ꯄꯦꯇ꯭ꯔꯣꯜ ꯅꯠꯇ꯭ꯔꯒ ꯗꯤꯖꯜ ꯃꯔꯥꯡ ꯀꯥꯏꯅ ꯄꯩꯁꯤꯟꯗꯨꯅ ꯊꯝꯕ ꯃꯤꯑꯣꯏꯁꯤꯡ Essential Commodities Act 1955, the Motor Spirit and High Speed Diesel Regulation of Supply, Distribution and Prevention of Malpractices Order 2005 ꯑꯃꯗꯤ ꯑꯇꯩ ꯃꯔꯤ ꯂꯩꯅꯕ ꯂꯣꯁꯤꯡꯒꯤ ꯃꯈꯥꯗ ꯃꯇꯤꯛ ꯆꯥꯕ ꯑꯦꯛꯁꯟ ꯂꯧꯈꯠꯀꯗꯕꯅꯤ꯫ ꯃꯤꯌꯥꯝꯅ ꯄꯦꯇ꯭ꯔꯣꯂꯤꯌꯝ ꯄ꯭ꯔꯗꯛ ꯐꯪꯗꯕꯒꯤ ꯑꯋꯥꯕ ꯈꯔꯗꯪ ꯑꯣꯏꯔꯕꯁꯨ ꯀꯣꯛꯍꯟꯅꯕꯒꯤ ꯄꯥꯟꯗꯝꯗ ꯊꯣꯛꯈꯤꯕ ꯑꯣꯔꯗꯔ ꯑꯁꯤ ꯉꯁꯤꯗꯒꯤ ꯄꯥꯔꯒ ꯅꯨꯃꯤꯠ 90ꯅꯤ ꯆꯠꯅꯒꯅꯤ ꯍꯥꯏꯔꯤ꯫ ꯀꯣꯕ꯭ꯔꯥꯒꯤ ꯐꯣꯔꯁ ꯊꯥꯖꯤꯟꯕꯅ ꯃꯅꯤꯄꯨꯔꯗ ꯂꯣ ꯑꯦꯟ ꯑꯣꯔꯗꯔꯒꯤ ꯐꯤꯕꯝ ꯐꯒꯠꯍꯟꯕꯗ ꯆꯥꯎꯅ ꯃꯇꯦꯡ ꯑꯣꯏꯔꯒꯅꯤ ꯍꯥꯏꯅ ꯒꯣꯕꯤꯟꯗꯥꯁ ꯀꯣꯟꯊꯧꯖꯝꯅ ꯐꯣꯡꯗꯣꯔꯛꯂꯤ꯫ Central Reserve Police Force, CRPFꯀꯤ Commando Battalion for Resolute Action Cobra unit ꯑꯅꯤ ꯊꯥꯖꯤꯜꯂꯛꯄꯅ ꯃꯔꯝ ꯑꯣꯏꯔꯒ ꯃꯅꯤꯄꯨꯔꯗ ꯂꯣ ꯑꯦꯟ ꯑꯣꯔꯗꯔꯒꯤ ꯐꯤꯕꯝ ꯐꯒꯠꯍꯟꯕꯗ ꯆꯥꯎꯅ ꯃꯇꯦꯡ ꯑꯣꯏꯔꯒꯅꯤ ꯍꯥꯏꯅ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ Jawaharlal Nehru Institute of Medical Sciences, JNIMSꯀꯤ ꯃꯣꯔꯒꯇ ꯊꯝꯂꯤꯕ ꯂꯩꯈꯤꯗ꯭ꯔꯕ ꯅꯥꯒꯥ ꯇꯔꯨꯛꯀꯤ ꯏꯃꯨꯡ ꯃꯅꯨꯡꯒꯤ ꯃꯤꯑꯣꯏꯁꯤꯡꯒ ꯎꯅꯔꯕ ꯃꯇꯨꯡꯗ ꯃꯤꯅꯤꯁꯇꯔꯅ ꯍꯥꯏ, ꯁ꯭ꯇꯦꯠ ꯑꯁꯤꯗ ꯁꯦꯀ꯭ꯌꯨꯔꯤꯇꯤ ꯐꯣꯔꯁꯀꯤ ꯑꯋꯥꯠꯄ ꯂꯩꯕꯅ ꯈꯨꯗꯣꯡꯆꯥꯗꯕ ꯀꯌꯥꯃꯔꯨꯝ ꯃꯥꯌꯣꯛꯅꯗꯨꯅ ꯂꯥꯛꯄꯅꯤ, ꯑꯗꯨꯕꯨ ꯀꯣꯕ꯭ꯔꯥꯒꯤ ꯌꯨꯅꯤꯠ ꯑꯅꯤ ꯊꯨꯡꯂꯔꯕꯅꯤꯅ ꯂꯣ ꯑꯦꯟ ꯑꯣꯔꯗꯔꯒꯤ ꯐꯤꯕꯝ ꯐꯒꯠꯍꯟꯕ ꯉꯝꯂꯒꯅꯤ꯫ ꯅꯧꯅ ꯊꯨꯡꯂꯔꯕ ꯀꯣꯕ꯭ꯔꯥꯒꯤ ꯌꯨꯅꯤꯠꯁꯤꯡ ꯑꯗꯨ ꯒꯣꯔꯤꯂꯥ ꯋꯥꯔꯐꯦꯌꯔ ꯑꯃꯗꯤ ꯖꯪꯒꯜ ꯀꯣꯝꯕꯦꯠ ꯑꯣꯄꯔꯦꯁꯟꯗ ꯅꯤꯡꯊꯤꯅ ꯇ꯭ꯔꯦꯅꯤꯡ ꯐꯪꯂꯕ ꯉꯥꯛꯇꯅꯤ꯫ ꯏꯪ ꯇꯞꯄ ꯐꯤꯕꯝ ꯍꯟꯖꯤꯟꯅꯕ ꯍꯣꯠꯅꯕꯗ ꯃꯤꯆꯝ ꯃꯤꯌꯥꯝꯒꯤ ꯃꯇꯦꯡ ꯌꯥꯝꯅꯃꯛ ꯃꯊꯧ ꯇꯥꯏ ꯍꯥꯏꯅ ꯄꯜꯂꯗꯨꯅ ꯃꯍꯥꯛꯅ ꯍꯥꯏ, ꯁ꯭ꯇꯦꯠ ꯂꯩꯉꯥꯛꯅ ꯍꯤꯡꯁꯥꯒꯤ ꯐꯤꯕꯝ ꯂꯥꯛꯁꯤꯟꯅꯕ ꯍꯣꯠꯅꯕꯗ ꯆꯤꯡ ꯑꯃꯗꯤ ꯇꯝꯗ ꯈꯨꯟꯗꯥꯔꯤꯕ ꯃꯤꯑꯣꯏ ꯈꯨꯗꯤꯡꯃꯛꯅ ꯃꯄꯨꯡ ꯐꯥꯕ ꯀꯣꯑꯣꯄꯔꯦꯁꯟ ꯄꯤꯕꯤꯅꯕ ꯆꯤꯐ ꯃꯤꯅꯤꯁꯇꯔ ꯌꯥꯎꯅ ꯃꯇꯝ ꯀꯌꯥꯒꯤ ꯃꯃꯥꯡꯗꯒꯤ ꯑꯄꯤꯜ ꯇꯧꯗꯨꯅ ꯂꯥꯛꯄꯅꯤ꯫ ꯑꯍꯦꯟꯕ ꯁꯦꯀ꯭ꯌꯨꯔꯤꯇꯤ ꯐꯣꯔꯁ ꯊꯥꯖꯤꯜꯂꯕꯁꯨ ꯃꯤꯌꯥꯝꯒꯤ ꯃꯇꯦꯡ ꯌꯥꯎꯗ꯭ꯔꯒꯗꯤ ꯏꯪ ꯇꯞꯄ ꯐꯤꯕꯝ ꯍꯟꯖꯤꯜꯍꯟꯕ ꯉꯝꯂꯣꯏ ꯍꯥꯏꯈꯤ꯫ ꯅꯥꯒꯥ ꯃꯤꯆꯝ ꯇꯔꯨꯛ ꯍꯥꯠꯈꯤꯕꯒꯤ ꯊꯧꯑꯣꯡ ꯑꯗꯨꯕꯨ ꯌꯥꯅꯤꯡꯗꯕ ꯐꯣꯡꯗꯣꯛꯂꯗꯨꯅ ꯃꯤꯅꯤꯁꯇꯔ ꯒꯣꯕꯤꯟꯗꯥꯁꯅ ꯍꯥꯏ, ꯊꯧꯗꯣꯛ ꯑꯁꯤꯗ ꯆꯦꯟꯅꯔꯤꯕ ꯃꯤꯑꯣꯏ ꯄꯨꯝꯅꯃꯛ ꯐꯥꯔꯒ ꯂꯣꯒꯤ ꯑꯣꯏꯕ ꯃꯇꯤꯛ ꯆꯥꯕ ꯆꯩꯔꯥꯛ ꯄꯤꯅꯕ ꯍꯣꯠꯅꯒꯅꯤ꯫ ꯃꯃꯥꯡꯗ ꯅꯥꯒꯥ ꯈꯨꯠꯂꯥꯏ ꯄꯥꯏꯕꯁꯤꯡꯅ ꯐꯥꯖꯤꯟꯗꯨꯅ ꯊꯝꯂꯝꯕ ꯀꯨꯀꯤ ꯐꯨꯔꯨꯞꯀꯤ ꯃꯤꯑꯣꯏ 14 ꯊꯥꯗꯣꯔꯛꯈꯤꯕꯒꯤ ꯊꯧꯑꯣꯡ ꯑꯗꯨꯕꯨ ꯊꯥꯒꯠꯄ ꯐꯣꯡꯗꯣꯛꯂꯗꯨꯅ ꯃꯍꯥꯛꯅ ꯍꯥꯏ, ꯃꯤꯑꯣꯏꯕꯒꯤ ꯃꯤꯅꯨꯡꯁꯤꯗ ꯌꯨꯝꯐꯝ ꯑꯣꯏꯔꯒ ꯀꯨꯀꯤ ꯃꯤꯆꯝ 14 ꯊꯥꯗꯣꯔꯛꯄꯅꯤ꯫ ꯃꯇꯧ ꯑꯁꯨꯝꯅ ꯌꯦꯡꯊꯤꯅꯔꯤꯕ ꯅꯥꯀꯜ ꯑꯅꯤꯅ ꯃꯤꯑꯣꯏꯕꯒꯤ ꯃꯤꯅꯨꯡꯁꯤꯗ ꯌꯨꯝꯐꯝ ꯑꯣꯏꯔꯒ ꯑꯈꯟꯅꯕ ꯊꯧꯔꯥꯡ ꯀꯌꯥ ꯂꯧꯈꯠꯂꯛꯂꯕꯗꯤ ꯁ꯭ꯇꯦꯠ ꯑꯁꯤꯗ ꯏꯪ ꯇꯞꯄ ꯐꯤꯕꯝ ꯁꯣꯏꯗꯅ ꯍꯟꯖꯤꯜꯂꯛꯀꯅꯤ ꯍꯥꯏꯕꯒꯤ ꯊꯥꯖꯕ ꯂꯩ ꯍꯥꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠ ꯑꯃ ꯑꯅꯤ ꯈꯛꯇ ꯅꯠꯇꯅ ꯅꯣꯔꯠ ꯏꯁ꯭ꯠꯀꯤ ꯁ꯭ꯇꯦꯠ ꯑꯌꯥꯝꯕꯗꯒꯤ ꯑꯐꯁꯄꯥ ꯃꯊꯪ ꯆꯍꯤꯗꯒꯤ ꯂꯧꯊꯣꯛꯂꯒꯅꯤ ꯍꯥꯏꯅ ꯑꯃꯤꯠ ꯁꯥꯍꯅ ꯐꯣꯡꯗꯣꯛꯈ꯭ꯔꯦ꯫ ꯅꯥꯒꯥ ꯃꯤꯆꯝ ꯇꯔꯨꯛ ꯍꯥꯠꯈꯤꯕ ꯊꯧꯑꯣꯡꯕꯨ ꯂꯨꯞ ꯃꯉꯥꯅ ꯌꯥꯅꯤꯡꯗꯕ ꯐꯣꯡꯗꯣꯔꯛꯂꯤ꯫ ꯀꯣꯕ꯭ꯔꯥꯒꯤ ꯐꯣꯔꯁ ꯊꯥꯖꯤꯟꯕꯅ ꯃꯅꯤꯄꯨꯔꯗ ꯂꯣ ꯑꯦꯟ ꯑꯣꯔꯗꯔꯒꯤ ꯐꯤꯕꯝ ꯐꯒꯠꯍꯟꯕꯗ ꯆꯥꯎꯅ ꯃꯇꯦꯡ ꯑꯣꯏꯔꯒꯅꯤ ꯍꯥꯏꯅ ꯒꯣꯕꯤꯟꯗꯥꯁꯅ ꯐꯣꯡꯗꯣꯛꯈ꯭ꯔꯦ꯫ ꯃꯇꯥꯡ ꯑꯁꯤꯗ ꯂꯣꯌꯥꯂꯝ ꯏ-ꯄꯥꯎꯅ ꯅꯨꯃꯤꯗꯥꯡꯒꯤ ꯄꯥꯎ ꯄꯤꯕ ꯂꯣꯏꯖꯔꯦ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫